ꯚꯤꯗꯤꯑꯣ ꯁꯦꯝꯅꯤꯡꯃꯟꯗꯅ ꯌꯨꯇꯨꯕꯅꯦ ꯑꯩ ꯇꯧꯁꯜꯂꯨꯒꯨꯝ ꯇꯧ꯫ ꯑꯩꯁꯦ ꯃꯤꯅ ꯄꯥꯛ ꯈꯪꯅꯗꯦ, ꯀꯃꯥꯏꯅ ꯇꯧꯔꯤꯖꯥꯠꯅꯣ ꯈꯪꯗꯦ꯫ ꯁꯤꯁꯦ ꯑꯝꯇ ꯌꯦꯡ ꯇꯥꯔꯦ, ꯍꯌꯦꯡꯗꯤ ꯆꯠꯂꯒ ꯕ꯭ꯂꯣꯛ ꯃꯆꯥ ꯑꯃ ꯅꯝꯃꯨ ꯇꯥꯔꯦ ꯑꯝꯇ꯫ ꯍꯜꯂꯣ ꯃꯌꯥꯝ, ꯉꯁꯤ ꯚꯤꯗꯤꯑꯣꯁꯤꯗꯤ ꯌꯥꯝ ꯅꯨꯡꯉꯥꯏꯕ ꯚꯤꯗꯤꯑꯣ ꯑꯣꯏꯒꯅꯤ ꯈꯟꯖꯩ꯫ ꯉꯁꯤꯒꯤ ꯚꯤꯗꯤꯑꯣꯁꯤ ꯃꯌꯥꯝꯅ ꯌꯥꯝ ꯀꯥꯟꯅꯕ ꯚꯤꯗꯤꯑꯣ ꯑꯣꯏꯗꯣꯏꯅꯦ꯫ ꯑꯗꯣ ꯃꯌꯥꯝꯅ ꯅꯨꯡꯉꯥꯏꯔꯒꯗꯤ ꯂꯥꯏꯛ, ꯁꯕꯁꯀ꯭ꯔꯥꯏꯕ, ꯁꯤꯌꯔ, ꯀꯃꯦꯟ ꯇꯧꯕꯤꯔꯝꯃꯣ꯫ ꯃꯈꯥ ꯇꯥꯕ ꯚꯤꯗꯤꯑꯣ ꯑꯅꯧ ꯑꯅꯧꯕ ꯊꯥꯒꯠꯆꯔꯛꯀꯦ ꯃꯌꯥꯝ꯫ ꯑꯗꯨꯗꯤ ꯃꯈꯥ ꯇꯥꯕ ꯚꯤꯗꯤꯑꯣ ꯎꯠꯆꯔꯒꯦ ꯃꯌꯥꯝ꯫ ꯑꯁ, ꯑꯁꯤꯅ ꯀꯥꯏꯗ ꯑꯉꯥꯎꯕ ꯇꯧꯔꯤꯅꯣ? ꯌꯥꯝ ꯅꯨꯡꯉꯥꯏꯖꯔꯦ ꯉꯁꯤ ꯚꯤꯗꯤꯑꯣꯁꯤ꯫ ꯐꯣꯟ ꯑꯃ ꯄꯥꯏꯁꯤꯜꯂ ꯀꯣꯏꯆꯠ ꯆꯠꯂ ꯌꯨꯇꯨꯕꯔ ꯀꯥꯏꯗꯣ ꯁꯥꯏ ꯃꯥꯜꯂꯦ꯫ ꯄꯛꯇꯕ ꯂꯣꯏꯔꯦ, ꯃꯤꯠ ꯅꯥꯔꯦ꯫ ꯑꯁ, ꯑꯩ ꯑꯉꯥꯎꯕ ꯂꯣꯏ ꯎꯅꯔ ꯃꯥꯜꯂꯦ ꯇꯧꯔꯤꯁꯦ꯫ ꯇꯟꯕꯨ ꯇꯟꯁꯤꯜꯂꯤ, ꯀꯥꯏ ꯑꯃ ꯌꯥꯎꯁꯜꯂꯛꯑꯦꯕ ꯑꯋꯣꯏꯕ꯫ ꯑꯁ, ꯉꯁꯥꯏꯗꯩ ꯊꯦꯡꯅꯩ ꯃꯤꯁꯤꯡꯁꯦ ꯀꯅꯥꯝ ꯍꯦꯛ ꯀꯧꯔꯛꯇꯦꯗ꯫ ꯑꯩꯁꯦ ꯀꯅꯥꯝ ꯍꯦꯛ ꯈꯪꯗ꯭ꯔꯕꯖꯥꯠꯅꯤꯗ, ꯑꯝꯇꯪ ꯈꯪꯍꯟꯇꯥꯏ꯫ ꯊꯦꯡꯅꯕ ꯃꯤꯁꯦ ꯑꯝꯇꯪ ꯍꯪꯗ ꯌꯥꯔꯔꯣꯏ ꯇꯧꯔꯤꯁꯦ꯫ ꯃꯌꯥꯝ, ꯌꯥꯝ ꯅꯨꯡꯉꯥꯏꯔꯦ ꯉꯁꯤ ꯚꯤꯗꯤꯑꯣꯁꯤ꯫ ꯉꯥꯏꯈꯣꯅꯦ ꯑꯝꯇ꯫ ꯌꯨꯇꯨꯕꯔꯗꯨ ꯅꯠꯇ꯭ꯔꯣ? ꯃꯥꯅꯦ ꯕ꯭ꯔꯣ꯫ ꯑꯩ ꯀꯩꯅꯣꯅꯦ, ꯁꯣꯝꯒꯤ ꯚꯤꯗꯤꯑꯣꯗꯣ ꯌꯥꯝ ꯇꯣꯏꯅ ꯌꯦꯡꯖꯕ ꯍꯥꯏꯇꯥꯔꯦ꯫ ꯑꯗꯣ ꯁꯣꯝꯁꯦ ꯑꯝꯇꯪ ꯎꯅꯔꯗꯤ ꯅꯨꯡꯉꯥꯏꯅꯤ ꯈꯟꯕꯗꯣ ꯉꯁꯤ ꯌꯥꯝ ꯊꯦꯡꯅꯩ꯫ ꯌꯥꯝ ꯅꯨꯡꯉꯥꯏꯖꯔꯦ ꯕ꯭ꯔꯣ, thank you. ꯑꯩꯗꯤ ꯕ꯭ꯔꯣꯁꯦ ꯉꯁꯥꯏ ꯑꯩꯗꯤ ꯀꯩꯅꯣ, ꯑꯩꯉꯣꯟꯗ ꯎꯁꯤꯠꯇꯕꯣꯏ ꯅꯤꯡꯉꯨꯔꯕꯅꯤꯅꯦ ꯕ꯭ꯔꯣ꯫ ꯕ꯭ꯔꯣ ꯍꯣꯏꯅ ꯑꯩ ꯚꯤꯗꯤꯑꯣ ꯌꯦꯡꯉꯦ ꯍꯥꯏꯕꯗꯣ ꯌꯥꯝ ꯅꯨꯡꯉꯥꯏꯖꯩ꯫ ꯑꯝꯇꯪ ꯁꯣꯛꯅꯁꯦ꯫ ꯌꯥꯏ, ꯌꯥꯏ ꯕ꯭ꯔꯣ꯫ ꯑꯁ, ꯌꯥꯏ ꯕ꯭ꯔꯣ꯫ ꯅꯨꯡꯉꯥꯏ ꯅꯨꯡꯉꯥꯏ ꯚꯤꯗꯤꯑꯣ ꯊꯥꯒꯠꯄꯤꯌꯣ ꯑꯗꯨꯝ꯫ ꯍꯣꯏ ꯕ꯭ꯔꯣ, ꯍꯣꯏ ꯕꯦꯟꯗꯔꯗ ꯑꯗꯨꯝ ꯇꯣꯏ ꯌꯦꯡꯖꯩ ꯑꯗꯨꯝ, ꯑꯗꯨꯝ ꯚꯤꯗꯤꯑꯣꯗꯣ ꯑꯩꯈꯣꯏ ꯄꯨꯟꯅ꯫ ꯑꯗꯨꯗꯤ ꯐꯔꯦ, ꯆꯠꯂꯒꯦ꯫ ꯕꯥꯏ ꯕꯥꯏ꯫ ꯑꯣꯀꯦ ꯕ꯭ꯔꯣ꯫ ꯑꯩ ꯈꯪꯉꯤꯅꯦ, ꯑꯩ ꯈꯪꯉꯝꯃꯤꯁꯤꯡꯁꯦ ꯄꯥꯛ, ꯑꯁ, ꯃꯊꯣꯡ ꯆꯥꯕ ꯑꯝꯇꯅꯦ ꯈꯪꯉꯝꯃꯤ꯫ ꯌꯨ ꯉꯥꯎꯕ ꯈꯔꯅ, ꯑꯗꯒꯤ ꯃꯊꯣꯡ ꯃꯔꯝ ꯈꯪꯗꯕ ꯃꯤ ꯈꯔꯅ, ꯑꯗꯨꯝꯕ ꯉꯥꯛꯇꯅꯦ ꯉꯁꯥꯏꯗꯩ ꯀꯧꯔꯛꯏꯁꯦ꯫ ꯒ꯭ꯌꯥꯟ ꯃꯦꯟ ꯇꯥꯗꯕ ꯉꯥꯛꯇ ꯑꯣꯏ꯫ ꯇꯟꯕꯨ ꯇꯜꯂꯦ꯫ ꯑꯦ, ꯏꯕꯣꯛ! ꯑꯦ, ꯏꯕꯣꯛ, ꯀꯥꯏ ꯆꯠꯂꯤꯅꯣ? ꯏꯕꯣꯛ, ꯑꯩꯅꯦ, ꯑꯩꯅꯦ꯫ ꯀꯅꯥꯅꯦꯕ? ꯑꯦ, ꯏꯕꯣꯛ, ꯑꯩ ꯈꯪꯗ꯭ꯔꯕꯣ? ꯑꯁ, ꯑꯩꯗꯤ ꯈꯪꯗ꯭ꯔꯦꯅꯦ ꯇꯧꯔꯤꯁꯤꯕꯣ꯫ ꯑꯁ, ꯏꯉꯛꯄꯨ ꯉꯛꯑꯦ ꯇꯧꯔꯤꯁꯦ꯫ ꯏꯕꯣꯛ, ꯑꯩꯅꯦ ꯍꯥꯏꯕꯅꯤ, ꯏꯕꯣꯛ꯫ ꯑꯁ, ꯐꯣꯟꯗ ꯋꯥ ꯄꯉꯥꯡ ꯉꯥꯡꯕ ꯌꯨꯇꯨꯕꯔꯗꯨꯅꯦ ꯍꯥꯏꯕ, ꯏꯕꯣꯛ꯫ ꯀꯔꯤ? ꯌꯨꯇꯨꯕꯔ? ꯀꯔꯤ ꯍꯥꯏꯅꯣ ꯑꯗꯨꯕꯣ? ꯍꯧꯖꯤꯛꯀꯥꯟ ꯅꯍꯥꯁꯦ ꯃꯆꯣꯡ ꯄꯥꯠ ꯅꯥꯏꯗꯦ꯫ ꯑꯍꯟꯗꯕꯨ ꯑꯗꯨꯃꯥꯏꯅ ꯊꯛꯁꯤ ꯈꯥꯁꯤ ꯌꯥꯎꯗꯕ꯫ ꯃꯁꯤ ꯍꯅꯨꯕꯁꯤ ꯋꯥꯔꯤ ꯁꯥꯟꯅꯕꯅ ꯃꯔꯣꯟ ꯅꯨꯡꯉꯥꯏꯇꯦ ꯑꯋꯣꯏꯕ꯫ ꯌꯨꯇꯨꯕꯔ ꯍꯥꯏꯗꯤ ꯌꯨꯒ ꯄꯪꯊꯛꯇ ꯊꯛꯄꯗꯨꯔꯣ? ꯇꯧꯁꯜꯂꯛꯑꯅꯤꯁꯨ ꯑꯍꯟꯅꯦꯅꯁꯨ꯫ ꯏꯕꯣꯛ, ꯑꯗꯨꯗꯤ ꯅꯣꯏ ꯅꯋꯥꯅ ꯍꯥꯏꯕ꯭ꯔꯥ? ꯀꯔꯤ? ꯅꯄꯥ ꯊꯣꯔꯥꯏ ꯃꯆꯥ꯫